ꯑꯦ ꯚꯥꯏꯁꯦ꯫ ꯑꯦ ꯃꯅꯤꯄꯨꯔ ꯄꯥꯠꯁꯣꯏꯗꯒꯤꯅꯤ꯫ ꯑꯩꯅ ꯌꯥꯏꯔꯤꯄꯣꯛꯅꯤ, ꯏꯁꯥꯃꯛꯅ꯫ ꯃꯐꯝꯁꯤꯒꯤ ꯐꯖꯕꯁꯤꯗꯤ ꯑꯆꯠꯄ ꯃꯤ ꯈꯛꯇꯅ ꯈꯪꯒꯅꯤ꯫ ꯑꯗꯨꯛꯀꯤ ꯃꯇꯤꯛ ꯐꯖꯩ ꯍꯥꯏꯕ ꯇꯥꯔꯦ꯫ ꯀꯔꯅꯥꯇꯀꯥꯒꯤ ꯑꯩꯈꯣꯏꯒꯤ ꯀ꯭ꯔꯤꯁꯅꯅꯒꯔꯗꯒꯤ ꯈꯤꯇꯪ ꯆꯪꯁꯤꯜꯂ ꯂꯩꯕ ꯗꯥꯝ ꯑꯃ꯫ ꯑꯗꯨ ꯃꯊꯛꯇꯤ ꯀꯥꯍꯜꯂꯛꯇ꯭ꯔꯦ꯫ ꯑꯩꯈꯣꯏ ꯗꯥꯝ ꯊꯥꯗꯣꯛꯏ꯫ ꯑꯩꯈꯣꯏꯅ ꯂꯥꯛꯄ ꯅꯨꯃꯤꯠꯇꯒꯤ ꯍꯧꯖꯤꯛ ꯐꯥꯎꯗ ꯅꯨꯃꯤꯠ ꯍꯥꯏꯕ ꯃꯁꯛꯁꯨ ꯎꯗ꯭ꯔꯤ꯫ ꯍꯥꯏꯗꯤ ꯅꯨꯡꯇꯤ ꯁꯦꯀꯦꯟ ꯈꯨꯗꯤꯡꯒꯤ ꯍꯥꯏꯕ ꯇꯥꯔꯦ, ꯅꯣꯡ ꯑꯗꯨꯝ ꯇꯥꯕ꯫ ꯑꯗꯨꯅ ꯃꯔꯝ ꯑꯣꯏꯔꯒ ꯑꯩꯈꯣꯏ ꯗꯥꯝ ꯑꯁꯤꯒꯤ ꯏꯁꯤꯡ ꯏꯃꯥꯏ ꯍꯦꯟꯒꯠꯂꯛꯑꯕ꯫ ꯆꯥꯎꯔꯦ ꯃꯐꯝꯁꯤꯒꯤ ꯗꯥꯝꯁꯤꯗꯤ꯫ ꯍꯣꯏ, ꯃꯇꯥꯎꯒ ꯀꯣꯏꯔꯝꯅꯤꯗ ꯗ꯭ꯌꯨꯇꯤ ꯂꯣꯏꯕꯒꯤ꯫ ꯇꯨꯡꯒꯤ ꯚ꯭ꯌꯨꯁꯤ꯫ ꯌꯥꯗ꯭ꯔꯦ, ꯅꯣꯡꯗꯤ ꯐꯖꯅ ꯆꯨꯔꯦ꯫ ꯅꯣꯡꯗꯤ ꯄꯨꯔꯥ ꯂꯦꯞꯇ꯭ꯔꯦ, ꯑꯩꯈꯣꯏ ꯂꯥꯛꯄ ꯅꯨꯃꯤꯠꯇ ꯅꯨꯡꯁꯥ ꯎꯗ꯭ꯔꯦ꯫ ꯕꯦꯛ ꯆꯠꯄ ꯌꯥꯗꯦ, ꯀꯩꯒꯤꯅꯣ ꯈꯪꯗꯦ꯫ ꯔꯤꯌꯦꯜꯃꯤ ꯍꯧꯅꯗꯦ꯫ ꯑꯦ, पूरा लंबा है, लंबा का दाम। पूरा बहुत बहुत लंबा है।